ꯀꯨꯀꯤ ꯃꯤꯂꯤꯇꯦꯟꯠꯁꯤꯡꯅ ꯕꯁ ꯈꯥꯝꯗꯨꯅ ꯄꯦꯁꯦꯟꯖꯔꯒꯤ ꯃꯣꯕꯥꯏꯜ ꯐꯣꯟ ꯃꯨꯟꯈ꯭ꯔꯦ꯫ ꯎꯈ꯭ꯔꯨꯜ ꯗꯤꯁꯇ꯭ꯔꯤꯛꯀꯤ ꯁꯤꯅꯥ ꯀꯩꯊꯦꯜꯗꯒꯤ ꯄꯦꯁꯦꯟꯖꯔ ꯇꯣꯡꯗꯨꯅ ꯂꯥꯛꯄ ꯕꯁ ꯑꯃ ꯀꯨꯀꯤ ꯃꯤꯂꯤꯇꯦꯟꯠꯁꯤꯡꯅ ꯈꯥꯝꯗꯨꯅ ꯄꯦꯁꯦꯟꯖꯔꯗꯒꯤ ꯃꯣꯕꯥꯏꯜ ꯐꯣꯟ ꯃꯨꯟꯕꯒꯤ ꯊꯧꯗꯣꯛ ꯊꯣꯛꯈ꯭ꯔꯦ ꯍꯥꯏꯅ ꯎꯈ꯭ꯔꯨꯜ ꯇꯥꯏꯝꯁꯅ ꯔꯤꯄꯣꯔꯠ ꯇꯧꯔꯛꯂꯤ꯫ ꯔꯤꯄꯣꯔꯠ ꯑꯁꯤꯒꯤ ꯃꯇꯨꯡ ꯏꯟꯅ, ꯍꯥꯏꯔꯤꯕ ꯊꯧꯗꯣꯛ ꯑꯗꯨ ꯎꯈ꯭ꯔꯨꯜ ꯗꯤꯁꯇ꯭ꯔꯤꯛꯀꯤ ꯃꯣꯜꯅꯣꯝ ꯚꯤꯂꯦꯖꯇ ꯉꯔꯥꯡ ꯑꯌꯨꯛ ꯑꯉꯟꯕ ꯃꯇꯝꯗ ꯊꯣꯛꯈꯤꯕꯅꯤ꯫ ꯁꯤꯅꯥ ꯀꯩꯊꯦꯜ ꯍꯥꯏꯔꯤꯕ ꯃꯐꯝ ꯑꯁꯤ ꯏꯝꯐꯥꯜꯗꯒꯤ ꯀꯤꯂꯣꯃꯤꯇꯔ 42 ꯆꯠꯂꯒ ꯂꯩꯕ ꯎꯈ꯭ꯔꯨꯜ ꯁꯦꯟꯇ꯭ꯔꯦꯜ ꯁꯕ ꯗꯤꯕꯤꯖꯟꯅ ꯀꯣꯟꯕ ꯃꯐꯝ ꯑꯃꯅꯤ꯫ ꯀꯨꯀꯤ ꯃꯤꯂꯤꯇꯦꯟꯠꯁꯤꯡꯅ ꯄꯦꯁꯦꯟꯖꯔ ꯇꯣꯡꯗꯨꯅ ꯆꯦꯜꯂꯤꯕ ꯕꯁ ꯑꯃꯕꯨ ꯈꯥꯝꯗꯨꯅ ꯚꯤꯗꯤꯑꯣ ꯐꯨꯇꯦꯖ ꯑꯃ ꯁꯣꯁꯤꯌꯦꯜ ꯃꯦꯗꯤꯌꯥ ꯄ꯭ꯂꯦꯠꯐꯣꯔꯝ ꯑꯃ ꯑꯣꯏꯔꯤꯕ ꯐꯦꯁꯕꯨꯛ ꯄꯦꯖ ꯖꯣꯈꯥꯟꯈꯣꯜ ꯀꯧꯕ ꯑꯃꯗ "Free movement at your own risk" ꯍꯥꯏꯅ ꯀꯦꯞꯁꯟ ꯊꯥꯗꯨꯅ ꯊꯥꯗꯣꯔꯛꯈꯤꯕꯅꯤ꯫ ꯔꯤꯄꯣꯔꯠ ꯑꯁꯤꯒꯤ ꯃꯇꯨꯡ ꯏꯟꯅ, ꯊꯧꯗꯣꯛ ꯑꯗꯨ ꯕꯁ ꯇꯣꯡꯗꯨꯅ ꯂꯥꯛꯂꯤꯕ ꯄꯦꯁꯦꯟꯖꯔ ꯑꯃꯅ ꯃꯣꯜꯅꯣꯝꯗ ꯁ꯭ꯇꯦꯁꯟ ꯇꯧꯗꯨꯅ ꯂꯩꯔꯤꯕ ꯀꯨꯀꯤ ꯃꯤꯂꯤꯇꯦꯟꯠ ꯀꯦꯝꯞꯀꯤ ꯐꯣꯇꯣꯒ꯭ꯔꯥꯐ ꯑꯃ ꯂꯧꯈꯤ ꯍꯥꯏꯕꯒꯤ ꯃꯇꯥꯡꯗ ꯊꯣꯛꯈꯤꯕꯅꯤ꯫ ꯁꯣꯁꯤꯌꯦꯜ ꯃꯦꯗꯤꯌꯥꯗ ꯚꯥꯏꯔꯦꯜ ꯑꯣꯏꯔꯛꯈꯤꯕ ꯐꯨꯇꯦꯖ ꯑꯗꯨꯗ ꯀꯨꯀꯤ ꯃꯤꯂꯤꯇꯦꯟꯠꯁꯤꯡꯅ ꯕꯁ ꯑꯗꯨꯕꯨ ꯈꯥꯝꯗꯨꯅ ꯕꯁ ꯑꯗꯨꯗ ꯇꯣꯡꯂꯤꯕ ꯄꯦꯁꯦꯟꯖꯔꯒꯤ ꯐꯣꯟ ꯂꯧꯁꯤꯟꯗꯨꯅ ꯀꯨꯀꯤ ꯃꯤꯂꯤꯇꯦꯟꯠ ꯀꯦꯝꯞꯀꯤ ꯐꯣꯇꯣ ꯅꯠꯇ꯭ꯔꯒ ꯚꯤꯗꯤꯑꯣ ꯂꯧꯈ꯭ꯔꯤꯕ ꯍꯥꯏꯕꯒꯤ ꯌꯦꯡꯁꯤꯟꯈꯤꯕ ꯃꯤꯌꯥꯝꯅ ꯎꯅꯔꯤ꯫ ꯊꯥꯖꯕ ꯌꯥꯕ ꯁꯣꯔꯁ ꯑꯃꯒꯤ ꯃꯇꯨꯡ ꯏꯟꯅ, ꯀꯨꯀꯤ ꯃꯤꯂꯤꯇꯦꯟꯠ ꯀꯦꯝꯞꯀ ꯃꯔꯤ ꯂꯩꯅꯕ ꯐꯣꯇꯣ ꯅꯠꯇ꯭ꯔꯒ ꯚꯤꯗꯤꯑꯣ ꯑꯃꯠꯇ ꯌꯥꯎꯔꯝꯕ ꯊꯦꯡꯅꯗꯕꯗꯒꯤ ꯇꯨꯡꯗ ꯃꯣꯕꯥꯏꯜ ꯐꯣꯟꯁꯤꯡ ꯑꯗꯨ ꯃꯁꯥꯒꯤ ꯃꯄꯨꯁꯤꯡꯗ ꯁꯤꯟꯅꯈ꯭ꯔꯦ ꯍꯥꯏꯅ ꯎꯈ꯭ꯔꯨꯜ ꯇꯥꯏꯝꯁꯅ ꯔꯤꯄꯣꯔꯠ ꯇꯧꯔꯛꯂꯤ꯫ ꯔꯤꯐ꯭ꯌꯨꯖꯤ ꯃꯌꯥꯝ ꯊꯥꯏꯂꯦꯟꯗꯁꯨ ꯆꯪꯖꯐꯝ ꯄꯤꯈꯤꯗ꯭ꯔꯦ, ꯃꯅꯤꯄꯨꯔꯗꯁꯨ ꯆꯪꯕ ꯌꯥꯗ꯭ꯔꯦ, ꯃꯤꯖꯣꯔꯥꯝꯗꯁꯨ ꯂꯩꯐꯝ ꯂꯩꯇ꯭ꯔꯦ, ꯀꯗꯣꯝꯗ ꯂꯥꯟꯖꯦꯟꯅꯒꯅꯤ ꯈꯟꯕꯗ ꯎꯪꯉꯒ ꯃꯀꯣꯛ ꯄꯥꯏꯔꯒ ꯒ꯭ꯌꯥꯟ ꯃꯝꯕ ꯌꯥꯎꯈ꯭ꯔꯦ ꯍꯥꯏꯔꯤ꯫ PIB ꯅꯥꯁꯨ ꯑꯦꯒ꯭ꯔꯤꯃꯦꯟꯠꯀꯤ ꯃꯇꯥꯡꯗ ꯊꯣꯛꯂꯤꯕ ꯋꯥꯔꯣꯜ ꯑꯗꯨꯅ ꯆꯃꯝꯅꯕ ꯀꯌꯥ ꯊꯣꯛꯍꯜꯂꯦ ꯍꯥꯏꯅ ꯀꯤꯝꯅ ꯐꯣꯡꯗꯣꯛꯈ꯭ꯔꯦ꯫ ꯍꯧꯈꯤꯕ ꯊꯥ ꯑꯁꯤꯒꯤ 4ꯗ ꯄ꯭ꯔꯦꯁ ꯏꯟꯐꯣꯔꯃꯦꯁꯟ ꯕ꯭ꯌꯨꯔꯣ, PIBꯒꯤ ꯈꯨꯠꯊꯥꯡꯗ ꯃꯤꯅꯤꯁꯇ꯭ꯔꯤ ꯑꯣꯐ ꯍꯣꯝ ꯑꯦꯐꯤꯌꯔꯁ, MHAꯅ ꯀꯨꯀꯤ arm group Kuki national organisation, KNO, ꯑꯃꯁꯨꯡ ꯌꯨꯅꯥꯏꯇꯦꯗ ꯄꯤꯄꯜ ꯐ꯭ꯔꯟꯠ, UPFꯀꯤ ꯃꯔꯛꯇ ꯁꯥꯏꯟ ꯇꯧꯅꯈꯤꯕ ꯁꯁꯄꯦꯟꯁꯟ ꯑꯣꯐ ꯑꯣꯄꯔꯦꯁꯟ, ꯁꯣꯒ ꯃꯔꯤ ꯂꯩꯅꯅ ꯊꯣꯛꯈꯤꯕ ꯋꯥꯔꯣꯜ ꯑꯗꯨ ꯌꯥꯅꯤꯡꯗꯦ꯫ PIBꯒꯤ ꯋꯥꯔꯣꯜ ꯑꯗꯨꯅ ꯃꯤꯌꯥꯝꯒꯤ ꯃꯔꯛꯇ ꯆꯃꯝꯅꯕ ꯀꯌꯥ ꯊꯣꯛꯍꯜꯂꯦ ꯍꯥꯏꯅ ꯀꯨꯀꯤ ꯏꯟꯄꯤ ꯃꯅꯤꯄꯨꯔ ꯑꯃꯗꯤ ꯂꯨꯞ ꯑꯁꯤꯒꯤ ꯃꯁꯥ ꯂꯣꯏꯁꯪ ꯑꯣꯏꯔꯤꯕ ꯇꯣꯉꯥꯟ ꯇꯣꯉꯥꯟꯕ ꯂꯨꯞꯁꯤꯡꯒꯤ ꯃꯥꯏꯀꯩꯗꯒꯤ ꯖꯣꯏꯟꯠ ꯁ꯭ꯇꯦꯠꯃꯦꯟꯠ ꯊꯣꯛꯇꯨꯅ ꯐꯣꯡꯗꯣꯔꯛꯂꯤ꯫ ꯀꯨꯀꯤ ꯏꯟꯄꯤ ꯃꯅꯤꯄꯨꯔꯒꯤ ꯁꯦꯀ꯭ꯔꯦꯇꯔꯤꯌꯦꯠꯇꯁꯨ ꯑꯦꯒ꯭ꯔꯤꯃꯦꯟꯠꯀꯤ ꯃꯇꯥꯡꯗ ꯄꯥꯡꯊꯣꯛꯈꯤꯕ ꯃꯤꯐꯝ ꯑꯃꯗ ꯀꯨꯀꯤ ꯏꯟꯄꯤ ꯆꯨꯔꯆꯥꯟꯄꯨꯔ, Kuki Women Union, Kuki Student Organisation, Kuki Chief Association ꯑꯃꯗꯤ ꯑꯇꯩ ꯑꯇꯣꯞꯄ ꯀꯤꯟꯒꯤ ꯃꯈꯥꯗ ꯂꯩꯕ ꯇꯣꯉꯥꯟ ꯇꯣꯉꯥꯟꯕ ꯃꯁꯥ ꯂꯣꯏꯁꯪꯁꯤꯡꯒꯤ ꯃꯤꯍꯨꯠꯁꯤꯡ ꯁꯔꯨꯛ ꯌꯥꯈꯤ꯫ ꯍꯥꯏꯔꯤꯕ ꯃꯤꯐꯝ ꯑꯗꯨꯗ ꯅꯧꯅ ꯈꯨꯠꯌꯦꯛ ꯄꯤꯅꯈꯤꯕ ꯁꯨ ꯑꯦꯒ꯭ꯔꯤꯃꯦꯟꯠ ꯑꯗꯨꯗ ꯌꯥꯎꯔꯤꯕ ꯇꯣꯉꯥꯟ ꯇꯣꯉꯥꯟꯕ ꯀꯟꯇꯦꯟꯠꯁꯤꯡ PIBꯅ ꯊꯣꯛꯂꯤꯕ ꯁ꯭ꯇꯦꯠꯃꯦꯟꯠ ꯑꯗꯨꯗ ꯃꯃꯤ ꯑꯃꯠꯇ ꯇꯥꯕ ꯎꯗꯦ ꯍꯥꯏꯅ ꯐꯣꯡꯗꯣꯛꯅꯕꯒ ꯂꯣꯏꯅꯅ PIBꯒꯤ ꯋꯥꯔꯣꯜ ꯑꯁꯤꯅ ꯃꯤꯌꯥꯝꯒꯤ ꯃꯔꯛꯇ ꯆꯃꯝꯅꯕ ꯀꯌꯥ ꯊꯣꯛꯂꯦ ꯍꯥꯏꯅ ꯈꯟꯅ ꯅꯩꯅꯈꯤ ꯍꯥꯏꯔꯤ꯫ ꯀꯨꯀꯤ ꯏꯟꯄꯤ ꯃꯅꯤꯄꯨꯔ ꯑꯃꯗꯤ ꯂꯨꯞ ꯑꯁꯤꯒꯤ ꯇꯣꯉꯥꯟ ꯇꯣꯉꯥꯟꯕ ꯃꯁꯥ ꯂꯣꯏꯁꯪꯁꯤꯡꯒ ꯄꯨꯟꯅ ꯊꯥꯗꯣꯔꯛꯄ ꯆꯦꯔꯣꯜ ꯑꯃꯗ ꯁꯨ ꯑꯦꯒ꯭ꯔꯤꯃꯦꯟꯠ ꯑꯗꯨꯗ KNO ꯑꯃꯗꯤ UPF ꯑꯃꯁꯨꯡ ꯂꯩꯉꯥꯛꯀꯤ ꯃꯔꯛꯇ ꯇ꯭ꯔꯥꯏꯄꯥꯔꯇꯥꯏꯠ ꯗꯥꯏꯂꯣꯒ ꯆꯠꯊꯗꯨꯅ ꯅꯥꯀꯜ ꯑꯍꯨꯝꯒꯤ ꯃꯔꯛꯇ ꯌꯥꯅꯗꯨꯅ ꯂꯩꯕꯥꯛ ꯑꯁꯤꯒꯤ ꯂꯩꯔꯤꯕ ꯀꯟꯁꯇꯤꯇ꯭ꯌꯨꯁꯟꯒꯤ ꯃꯈꯥꯗ ꯄꯣꯂꯤꯇꯤꯀꯦꯜ ꯁꯦꯇꯜꯃꯦꯟꯠ ꯑꯃ ꯄꯨꯔꯛꯅꯕ ꯍꯣꯠꯅꯒꯅꯤ ꯍꯥꯏꯅ ꯌꯥꯎꯔꯤꯕ ꯑꯗꯨ PIBꯅ ꯊꯣꯛꯂꯤꯕ ꯋꯥꯔꯣꯜ ꯑꯗꯨꯗ ꯀꯨꯀꯤ-ꯖꯣ ꯃꯤꯌꯥꯝꯅ ꯗꯤꯃꯥꯟ ꯇꯧꯗꯨꯅ ꯂꯥꯛꯂꯤꯕ ꯌꯨꯅꯤꯌꯟ ꯇꯦꯔꯤꯇꯣꯔꯤ ꯗꯤꯃꯥꯟ ꯑꯗꯨ ꯃꯌꯥꯛ ꯆꯝꯍꯟꯗꯨꯅ ꯃꯅꯤꯄꯨꯔꯗ ꯏꯪ ꯇꯞꯄ ꯍꯟꯖꯤꯜꯂꯛꯅꯕꯒꯤꯗꯃꯛ ꯅꯦꯒꯣꯁꯤꯌꯦꯇꯦꯗ ꯁꯣꯂꯨꯁꯟ ꯑꯃ ꯄꯨꯔꯛꯅꯕ ꯍꯣꯠꯅꯒꯅꯤ ꯍꯥꯏꯅ ꯊꯣꯛꯂꯤꯕ ꯑꯗꯨ ꯌꯥꯅꯤꯡꯗꯦ꯫ ꯃꯁꯤꯗ ꯅꯠꯇꯅ ꯅꯦꯁꯅꯦꯜ ꯍꯥꯏꯋꯦ 2ꯒꯤ ꯃꯇꯥꯡꯗ ꯀꯨꯀꯤ-ꯖꯣ ꯀꯥꯎꯟꯁꯤꯜꯅ ꯐ꯭ꯔꯤ ꯃꯨꯚꯃꯦꯟꯠ ꯆꯠꯅꯕꯗ ꯀꯨꯀꯤ-ꯖꯣ ꯀꯥꯎꯟꯁꯤꯜꯅ ꯌꯥꯔꯦ ꯍꯥꯏꯅ PIBꯅ ꯊꯣꯛꯈꯤꯕ ꯁ꯭ꯇꯦꯠꯃꯦꯟꯠ ꯑꯗꯨ ꯑꯔꯥꯟꯕꯅꯤ꯫ ꯉꯁꯤ ꯐꯥꯎꯕ ꯀꯥꯡꯄꯣꯛꯄꯤ ꯐꯥꯎꯅ ꯆꯦꯜꯂꯤꯕ MH2 ꯊꯤꯡꯖꯤꯟꯈꯤꯕ ꯂꯩꯇꯦ꯫ ꯀꯨꯀꯤ-ꯖꯣ ꯀꯥꯎꯟꯁꯤꯜꯒꯤ ꯃꯥꯏꯀꯩꯗꯒꯤ ꯑꯄꯤꯜ ꯇꯧꯈꯤꯕꯗꯤ ꯍꯥꯏꯋꯦ ꯄꯔꯤꯡ ꯑꯁꯤꯗ ꯃꯤꯌꯥꯝꯅ ꯇꯦꯛꯇ ꯀꯥꯏꯗꯅ ꯆꯠꯊꯣꯛ ꯆꯠꯁꯤꯟ ꯇꯧꯕꯗ ꯁꯦꯀ꯭ꯌꯨꯔꯤꯇꯤꯅ ꯂꯧꯈꯠꯂꯤꯕ ꯆꯦꯛꯁꯤꯟ ꯊꯧꯔꯥꯡ ꯑꯁꯤꯗ ꯀꯥꯡꯄꯣꯛꯄꯤꯗ ꯂꯩꯕ ꯃꯤꯑꯣꯏꯁꯤꯡꯅ ꯀꯣꯑꯣꯄꯔꯦꯁꯟ ꯄꯤꯅꯅꯕ ꯑꯄꯤꯜ ꯇꯧꯈꯤꯕꯅꯤ ꯍꯥꯏꯅꯁꯨ ꯀꯨꯀꯤ ꯏꯟꯄꯤ ꯃꯅꯤꯄꯨꯔꯅ ꯁꯦꯡꯗꯣꯔꯛꯂꯤ꯫ ꯇꯦꯔꯤꯇꯣꯔꯤꯌꯦꯜ ꯏꯟꯇꯤꯒ꯭ꯔꯤꯇꯤꯒꯤ ꯃꯇꯥꯡꯗ ꯀꯤꯝꯅ ꯊꯥꯗꯣꯔꯛꯄ ꯆꯦꯔꯣꯜ ꯑꯁꯤꯅ ꯃꯈꯥ ꯇꯥꯅ ꯍꯥꯏ, ꯁꯨ ꯑꯦꯒ꯭ꯔꯤꯃꯦꯟꯠꯇ ꯌꯥꯎꯔꯤꯕ ꯇꯦꯔꯤꯇꯣꯔꯤꯌꯦꯜ ꯏꯟꯇꯤꯒ꯭ꯔꯤꯇꯤꯒꯤ ꯋꯥꯐꯝ ꯑꯗꯨꯗꯤ ꯍꯧꯈꯤꯕ ꯆꯍꯤ 2023ꯒꯤ ꯃꯦ 3ꯗ ꯊꯣꯛꯈꯤꯕ ꯃꯅꯤꯄꯨꯔ ꯚꯥꯏꯑꯣꯂꯦꯟꯁ ꯑꯁꯤꯅ ꯃꯔꯝ ꯑꯣꯏꯗꯨꯅ ꯀꯨꯀꯤ-ꯖꯣ ꯃꯤꯌꯥꯝꯅ ꯃꯅꯤꯄꯨꯔꯗꯒꯤ ꯇꯣꯈꯥꯏ ꯇꯥꯖꯔꯒꯦ ꯍꯥꯏꯅ ꯇꯥꯜꯂꯤꯕ ꯗꯤꯃꯥꯟ ꯑꯁꯤꯒꯤ ꯃꯇꯥꯡꯗꯅꯤ꯫ ꯁꯨ ꯑꯦꯒ꯭ꯔꯤꯃꯦꯟꯠꯇ ꯌꯥꯎꯔꯤꯕ ꯇꯦꯔꯤꯇꯣꯔꯤꯌꯦꯜ ꯏꯟꯇꯤꯒ꯭ꯔꯤꯇꯤ ꯑꯗꯨ ꯃꯅꯤꯄꯨꯔꯒꯤ ꯂꯩꯔꯤꯕ ꯕꯥꯎꯟꯗꯔꯤ ꯑꯁꯤꯒꯤ ꯃꯇꯥꯡꯗ ꯅꯠꯇꯦ꯫ ꯍꯤꯔꯝ ꯑꯁꯤꯒꯤ ꯃꯇꯥꯡꯗ ꯇ꯭ꯔꯥꯏꯄꯥꯔꯇꯥꯏꯠ ꯇꯣꯛ ꯆꯠꯊꯕꯗ ꯌꯥꯎꯔꯤꯕ ꯂꯨꯆꯤꯡꯕꯁꯤꯡꯅ ꯑꯏꯕ ꯆꯦꯔꯣꯜ ꯄꯤꯁꯤꯟꯗꯨꯅ ꯈꯪꯍꯟꯈꯤꯕ ꯂꯩꯈ꯭ꯔꯦ ꯍꯥꯏꯅ ꯂꯨꯆꯤꯡꯕꯁꯤꯡꯅ ꯐꯣꯡꯗꯣꯛꯅꯈꯤꯕ ꯂꯩꯈ꯭ꯔꯦ ꯍꯥꯏꯅꯁꯨ ꯆꯦꯔꯣꯜ ꯑꯁꯤꯅ ꯃꯈꯥ ꯇꯥꯔꯛꯂꯤ꯫ PM ꯃꯣꯗꯤꯅ ꯃꯅꯤꯄꯨꯔ ꯀ꯭ꯔꯥꯏꯁꯤꯁꯀꯤ ꯋꯥꯔꯣꯏꯁꯤꯟ ꯑꯃ ꯄꯨꯗꯨꯅ ꯂꯥꯛꯀꯗꯧꯔꯤꯕ꯭ꯔꯥ ꯅꯠꯇ꯭ꯔꯒ ꯃꯤꯀꯨꯞ ꯈꯔ ꯁꯛ ꯎꯠꯇꯨꯅ ꯈꯨꯠ ꯍꯥꯏꯔꯝꯂꯒ ꯍꯟꯈꯤꯒꯗꯧꯔꯤꯕ꯭ꯔꯥ ꯍꯥꯏꯅ ꯏꯕꯣꯕꯤꯅ ꯍꯪꯂꯛꯂꯤ꯫ ꯃꯥꯂꯦꯝꯒꯤ ꯇꯣꯉꯥꯟ ꯇꯣꯉꯥꯟꯕ ꯃꯐꯝ ꯀꯌꯥꯗ ꯅꯠꯇꯅ ꯀꯣꯏꯕ ꯆꯠꯄꯒꯤ ꯃꯇꯝ ꯐꯪꯂꯕꯁꯨ ꯃꯅꯤꯄꯨꯔꯗ ꯂꯥꯛꯄꯒꯤ ꯃꯇꯝ ꯐꯪꯗ꯭ꯔꯤꯕ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯍꯟꯗꯛ ꯃꯅꯤꯄꯨꯔꯗ ꯄꯨꯡ ꯈꯔꯒꯤ ꯈꯣꯡꯆꯠꯇ ꯂꯥꯛꯀꯅꯤ ꯍꯥꯏꯔꯤꯕ ꯑꯁꯤꯗ ꯃꯅꯤꯄꯨꯔꯗ ꯊꯣꯛꯂꯤꯕ ꯀ꯭ꯔꯥꯏꯁꯤꯁ ꯑꯁꯤꯒꯤ ꯋꯥꯔꯣꯏꯁꯤꯟ ꯑꯃ ꯄꯨꯗꯨꯅ ꯂꯥꯛꯀꯗꯧꯔꯤꯕ꯭ꯔꯥ ꯅꯠꯇ꯭ꯔꯒ ꯃꯤꯀꯨꯞ ꯈꯔ ꯁꯛ ꯎꯠꯇꯨꯅ ꯈꯨꯠ ꯍꯥꯏꯔꯝꯂꯒ ꯍꯟꯈꯤꯒꯗꯧꯔꯤꯕ꯭ꯔꯥ ꯍꯥꯏꯅ ꯀꯪꯒ꯭ꯔꯦꯁ ꯂꯦꯖꯤꯁꯂꯦꯆꯔ ꯄꯥꯔꯇꯤꯒꯤ ꯂꯤꯗꯔ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯍꯪꯂꯛꯂꯤ꯫ ꯋꯥꯐꯝ ꯑꯁꯤ ꯉꯔꯥꯡ ꯕꯥꯕꯨꯄꯨꯔꯥꯗ ꯂꯩꯕ ꯃꯍꯥꯛꯀꯤ ꯑꯣꯐꯤꯁꯤꯌꯦꯜ ꯔꯦꯁꯤꯗꯦꯟꯁꯇ ꯀꯪꯒ꯭ꯔꯦꯁꯀꯤ ꯃꯁꯛ ꯅꯥꯏꯕ ꯂꯤꯗꯔꯁꯤꯡꯅ ꯁꯔꯨꯛ ꯌꯥꯗꯨꯅ ꯄꯥꯡꯊꯣꯛꯈꯤꯕ ꯄꯥꯎꯒꯤ ꯃꯤꯐꯝ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯍꯥꯏ, PM ꯃꯣꯗꯤꯅ ꯃꯤꯖꯣꯔꯥꯝ ꯑꯃꯗꯤ ꯑꯁꯥꯝꯗ ꯆꯠꯄꯒꯤꯗꯤ ꯂꯩꯕꯥꯛ ꯃꯤꯌꯥꯝ ꯈꯪꯅ ꯑꯣꯐꯤꯁꯤꯌꯦꯜ ꯑꯣꯏꯅ ꯂꯥꯎꯊꯣꯛꯄ ꯉꯝꯂꯒ ꯃꯅꯤꯄꯨꯔꯗ ꯂꯥꯛꯄꯒꯤꯅ ꯂꯥꯎꯊꯣꯛꯄ ꯉꯝꯗ꯭ꯔꯤꯕ ꯀꯔꯤꯒꯤꯅꯣ? ꯃꯤꯖꯣꯔꯥꯝꯗ ꯄ꯭ꯔꯣꯖꯦꯛ ꯀꯌꯥ ꯁꯪꯒꯥꯔꯝꯂꯕ ꯃꯇꯨꯡ ꯑꯁꯥꯝꯗ ꯏꯂꯦꯛꯁꯟ ꯀꯦꯝꯄꯦꯟ ꯆꯠꯅꯕꯒꯤ ꯂꯥꯛꯄꯗ ꯃꯅꯤꯄꯨꯔ ꯌꯧꯁꯤꯜꯂꯝꯗ꯭ꯔꯕꯗꯤ ꯐꯖꯔꯣꯏ ꯈꯟꯗꯨꯅ ꯄꯨꯡ ꯈꯔꯒꯤ ꯂꯥꯛꯄ ꯃꯥꯜꯂꯤ꯫ ꯆꯍꯤ 2 ꯍꯦꯟꯅ ꯃꯤꯌꯥꯝꯅ ꯂꯥꯛꯄꯤꯅꯕ ꯍꯥꯏꯖꯕꯗ ꯂꯥꯛꯈꯤꯗ꯭ꯔꯕꯅꯤ꯫ ꯌꯨꯝꯊꯪꯅꯔꯤꯕ ꯑꯁꯥꯝꯗꯗꯤ ꯑꯍꯤꯡ ꯌꯥꯔꯦꯛꯇꯨꯅ ꯂꯩꯈꯤꯕ ꯌꯥꯎꯈ꯭ꯔꯦ꯫ ꯆꯍꯤ 7 ꯍꯦꯟꯅ ꯂꯩꯉꯥꯛ ꯄꯥꯏꯔꯝꯂꯕ BJPꯒꯤ MLAꯁꯤꯡꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯒ ꯑꯃꯨꯛꯀ ꯎꯅꯖꯒꯦ ꯍꯥꯏꯕꯗ ꯅꯣꯡꯃꯇ ꯑꯌꯥꯕ ꯄꯤꯔꯛꯈꯤꯗ꯭ꯔꯕꯅꯤ꯫ ꯃꯤꯌꯥꯝꯒꯤ ꯃꯤꯍꯨꯠꯄꯨ ꯊꯑꯣꯏ ꯎꯁꯤꯠꯇꯕ ꯍꯥꯏꯕꯁꯤ ꯂꯝꯗꯝ ꯑꯁꯤꯒꯤ ꯃꯤꯌꯥꯝꯕꯨ ꯎꯁꯤꯠꯇꯕꯅꯤ꯫ ꯍꯟꯗꯛ ꯂꯥꯛꯀꯅꯤ ꯍꯥꯏꯔꯤꯕ ꯑꯁꯤꯗ ꯃꯅꯤꯄꯨꯔꯗ ꯊꯣꯛꯂꯤꯕ ꯀ꯭ꯔꯥꯏꯁꯤꯁ ꯑꯁꯤꯒꯤ ꯋꯥꯔꯣꯏꯁꯤꯟ ꯄꯨꯗꯨꯅ ꯂꯥꯛꯂꯕꯗꯤ ꯇꯔꯥꯝꯅ ꯑꯣꯛꯀꯅꯤ꯫ ꯁꯛ ꯎꯠꯂꯒ ꯈꯨꯠ ꯍꯥꯏꯔꯝꯕꯒꯤ ꯑꯣꯏꯔꯕꯗꯤ ꯇꯔꯥꯝꯅ ꯑꯣꯛꯐꯝ ꯊꯣꯛꯇꯦ ꯍꯥꯏꯅ ꯐꯣꯡꯗꯣꯛꯈꯤ꯫ PM ꯃꯣꯗꯤꯒꯤ ꯈꯣꯡꯆꯠ ꯑꯁꯤꯗꯤ ꯀꯕꯥꯗꯤ ꯁꯥꯟꯅꯕꯗ ꯁꯣꯛꯂꯝꯂꯒ ꯍꯟꯈꯤꯕꯒꯨꯝꯕꯅꯤ ꯍꯥꯏꯅ ꯇꯣꯝꯕꯤꯅ ꯐꯣꯡꯗꯣꯛꯈ꯭ꯔꯦ꯫ 2022ꯒꯤ ꯏꯂꯦꯛꯁꯟ ꯃꯇꯝꯗ ꯚꯣꯠ ꯈꯣꯝꯕ ꯂꯥꯛꯂꯝꯕꯗꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤ ꯉꯁꯤ ꯐꯥꯎꯕ ꯃꯅꯤꯄꯨꯔꯗ ꯂꯥꯛꯇ꯭ꯔꯤ꯫ ꯄꯨꯡ ꯈꯔꯒꯤ ꯈꯣꯡꯆꯠꯇ ꯂꯥꯛꯂꯤꯕ ꯁꯦꯞꯇꯦꯝꯕꯔ 13ꯗ ꯂꯥꯛꯀꯅꯤ ꯍꯥꯏꯔꯤꯕꯁꯤ ꯇꯔꯥꯝꯅ ꯑꯣꯛꯏ꯫ ꯑꯗꯨꯕꯨ ꯃꯍꯥꯛꯀꯤ ꯈꯣꯡꯆꯠ ꯑꯁꯤꯗꯤ ꯀꯕꯥꯗꯤ ꯁꯥꯟꯅꯕꯗ ꯁꯣꯛꯂꯝꯂꯒ ꯍꯟꯈꯤꯕꯒꯨꯝꯕꯅꯤ ꯍꯥꯏꯅ ꯁꯤꯕ ꯁꯦꯅꯥ ꯃꯅꯤꯄꯨꯔ ꯄ꯭ꯔꯗꯦꯁꯀꯤ ꯄ꯭ꯔꯁꯤꯗꯦꯟꯠ ꯃꯣꯏꯔꯥꯡꯊꯦꯝ ꯇꯣꯝꯕꯤꯅ ꯐꯣꯡꯗꯣꯔꯛꯂꯤ꯫ ꯋꯥꯐꯝ ꯑꯁꯤ ꯉꯔꯥꯡ ꯕꯥꯕꯨꯄꯨꯔꯥꯗ ꯂꯩꯕ ꯁꯤꯕ ꯁꯦꯅꯥꯒꯤ ꯑꯣꯐꯤꯁꯇ ꯄꯥꯡꯊꯣꯛꯄ ꯄꯥꯎꯒꯤ ꯃꯤꯐꯝ ꯑꯃꯗ ꯃꯍꯥꯛꯅ ꯐꯣꯡꯗꯣꯛꯂꯗꯨꯅ ꯃꯈꯥ ꯇꯥꯅ ꯍꯥꯏ, ꯃꯤꯖꯣꯔꯥꯝꯗꯒꯤ ꯆꯨꯔꯆꯥꯟꯄꯨꯔꯗ ꯂꯥꯛꯇꯨꯅ ꯉꯥꯏꯍꯥꯛ ꯂꯩꯔꯝꯂꯒ ꯏꯝꯐꯥꯜꯗ ꯑꯃꯨꯛ ꯂꯥꯛꯂꯒ ꯄꯨꯡ ꯈꯔ ꯂꯩꯔꯝꯂꯒ ꯑꯁꯥꯝꯒꯤꯗꯃꯛ ꯏꯝꯐꯥꯜ ꯊꯥꯗꯣꯛꯈꯤꯒꯗꯕ ꯄ꯭ꯔꯥꯏꯝ ꯃꯤꯅꯤꯁꯇꯔꯒꯤ ꯈꯣꯡꯆꯠꯅꯤ꯫ ꯃꯍꯥꯛꯅ ꯂꯥꯛꯂꯤ ꯃꯇꯝꯗ ꯀꯝꯃ꯭ꯌꯨꯅꯤꯇꯤ ꯑꯅꯤꯃꯛꯀꯤ ꯃꯤꯍꯨꯠꯁꯤꯡ ꯄꯨꯟꯅ ꯎꯅꯕ ꯉꯝꯒꯗꯧꯔꯤꯕ꯭ꯔꯥ? ꯆꯨꯝꯅ ꯈꯛꯇꯒꯤ ꯀꯣꯏꯕ ꯂꯥꯛꯄ ꯅꯠꯇꯅ ꯏꯔꯥꯡ ꯑꯁꯤꯒꯤ ꯖꯁꯇꯤꯁ ꯄꯨꯔꯛꯄ ꯉꯝꯒꯗꯧꯔꯤꯕ꯭ꯔꯥ? ꯆꯍꯤ 2.5 ꯍꯦꯟꯅ ꯂꯥꯛꯈꯤꯗ꯭ꯔꯒ ꯄꯨꯡ ꯈꯔ ꯈꯛꯇꯪ ꯂꯥꯛꯄ ꯑꯁꯤꯗꯤ ꯄꯦꯟꯗꯦ꯫ ꯑꯩꯈꯣꯏ ꯄꯨꯟꯁꯤ ꯆꯨꯞꯄ ꯈꯠꯅꯔꯒ ꯂꯩꯕ ꯌꯥꯕ ꯅꯠꯇꯦ꯫ ꯐꯨꯔꯨꯞ ꯑꯅꯤꯒꯤ ꯃꯔꯛꯇ ꯂꯩꯔꯝꯕ ꯊꯥꯖꯅꯗꯕ ꯄ꯭ꯔꯥꯏꯝ ꯃꯤꯅꯤꯁꯇꯔꯅ ꯀꯣꯛꯍꯜꯂꯝꯒꯗꯧꯔꯤꯕ꯭ꯔꯥ? ꯃꯍꯥꯛꯅ ꯂꯥꯛꯄ ꯃꯇꯝꯗ ꯑꯅꯧꯕ ꯄꯦꯀꯦꯖ ꯑꯃ ꯈꯨꯠꯁꯤꯟꯅꯔꯝꯒꯅꯤ ꯍꯥꯏꯔꯤ꯫ ꯑꯗꯨꯕꯨ ꯄꯦꯀꯦꯖꯁꯤꯡ ꯑꯗꯨ ꯂꯧꯁꯤꯟꯍꯧꯒꯗꯧꯔꯤꯕ꯭ꯔꯥ ꯑꯃꯗꯤ ꯃꯍꯥꯛꯄꯨ ꯇꯔꯥꯝꯅ ꯑꯣꯛꯄꯒꯤ ꯂꯩꯉꯥꯛ ꯑꯃꯗꯤ ꯍꯥꯟꯅ ꯂꯩꯍꯟꯐꯝ ꯊꯣꯛꯇꯕ꯭ꯔꯥ? ꯃꯍꯥꯛꯅ ꯃꯅꯤꯄꯨꯔꯗ ꯂꯥꯛꯇ꯭ꯔꯤꯉꯩ ꯂꯝꯗꯝ ꯑꯁꯤꯗ ꯄꯣꯄꯨꯂꯔ ꯒꯚꯔꯟꯃꯦꯟꯠ ꯍꯥꯟꯅ ꯊꯝꯕꯤꯌꯨ꯫ ꯃꯃꯥꯡꯗ ꯁ꯭ꯇꯦꯠ ꯂꯩꯉꯥꯛꯅꯁꯨ ꯑꯦꯒ꯭ꯔꯤꯃꯦꯟꯠꯇ ꯌꯥꯎꯔꯣꯏ ꯍꯥꯏꯗꯨꯅ ꯁ꯭ꯇꯦꯠ ꯑꯦꯁꯦꯝꯕ꯭ꯂꯤꯗ ꯋꯥꯔꯦꯞ ꯂꯧꯈ꯭ꯔꯕꯁꯨ, ꯍꯧꯖꯤꯛ ꯂꯩꯔꯤꯕ ꯄ꯭ꯔꯁꯤꯗꯦꯟꯠ ꯔꯨꯜ ꯂꯩꯉꯥꯛ ꯑꯁꯤꯅ ꯀꯔꯤ ꯑꯃꯠꯇ ꯊꯧꯑꯣꯏꯗꯅ ꯁꯨ ꯑꯦꯒ꯭ꯔꯤꯃꯦꯟꯠ ꯁꯥꯁꯟ ꯇꯧꯅꯈ꯭ꯔꯦ꯫ MLAꯁꯤꯡꯅꯁꯨ ꯑꯦꯒ꯭ꯔꯤꯃꯦꯟꯠ ꯊꯤꯡꯕ ꯉꯝꯍꯧꯗ꯭ꯔꯦ꯫ ꯈꯨꯠꯂꯥꯏ ꯄꯥꯏꯔꯒ ꯃꯤꯌꯥꯝꯗꯒꯤ ꯁꯦꯜ ꯃꯨꯟꯕ, ꯃꯤꯒꯤ ꯂꯝ ꯃꯨꯜꯂꯒ ꯃꯈꯣꯏꯒꯤ ꯂꯩꯕꯥꯛ ꯑꯃ ꯁꯦꯝꯒꯅꯤ ꯍꯥꯏꯅ ꯏꯔꯥꯡ ꯁꯥꯒꯠꯂꯤꯕ ꯃ꯭ꯌꯥꯟꯃꯥꯔꯗꯒꯤ ꯍꯥꯏꯖꯤꯜꯂꯛꯈꯤꯕ ꯀꯨꯀꯤꯁꯤꯡꯗꯨꯒ ꯁꯨ ꯑꯦꯒ꯭ꯔꯤꯃꯦꯟꯠ ꯇꯧꯅꯕ ꯍꯥꯏꯕꯁꯤ ꯇꯧꯔꯣꯏꯗꯕ ꯊꯕꯛꯅꯤ꯫ ꯃꯈꯣꯏꯗꯤ NRC ꯇꯧꯗꯨꯅ ꯂꯣꯏꯅ ꯈꯟꯗꯣꯛꯂꯒ ꯇꯛꯊꯣꯛꯈꯤꯒꯗꯕꯅꯤ꯫ ꯃꯇꯝ ꯑꯃꯗ ꯎꯇꯣꯡ ꯃꯈꯨꯜꯗ ꯁꯥꯃꯨ ꯂꯤꯠꯍꯜꯂꯨ ꯍꯥꯏꯕꯒꯤ ꯃꯇꯧꯒꯨꯝ, ꯂꯥꯏꯐꯂꯥꯏꯟ ꯑꯣꯏꯔꯤꯕ ꯍꯥꯏꯋꯦ ꯊꯤꯡꯖꯤꯟꯗꯨꯅ ꯃꯈꯣꯏꯒꯤ ꯂꯩꯕꯥꯛ ꯑꯃ ꯁꯦꯝꯅꯕ ꯍꯣꯠꯅꯔꯤ꯫ ꯑꯁꯤꯒꯨꯝꯕ ꯃꯤꯌꯥꯝꯒꯤ ꯑꯋꯥꯕꯁꯤꯡ ꯑꯁꯤ ꯀꯣꯛꯍꯟꯅꯕ ꯂꯥꯛꯄꯒꯤ ꯃꯍꯨꯠꯇ ꯀꯕꯥꯗꯤ ꯁꯥꯟꯅꯕꯒꯨꯝ ꯃꯐꯝ ꯀꯌꯥꯗ ꯁꯣꯛꯂꯝꯂꯒ ꯍꯟꯈꯤꯕ ꯑꯗꯨꯗꯤ ꯃꯤꯌꯥꯝꯅ ꯄꯥꯝꯗꯦ ꯍꯥꯏꯅꯁꯨ ꯐꯣꯡꯗꯣꯔꯛꯂꯤ꯫ ꯄ꯭ꯔꯥꯏꯝ ꯃꯤꯅꯤꯁꯇꯔꯒꯤ ꯈꯣꯡꯆꯠꯇ ꯄ꯭ꯔꯣꯖꯦꯛ ꯀꯌꯥ ꯁꯪꯒꯥꯕꯒ ꯂꯣꯏꯅꯅ ꯑꯅꯧꯕ ꯄ꯭ꯔꯣꯖꯦꯛ ꯀꯌꯥꯁꯨ ꯎꯔꯦꯞ ꯎꯌꯨꯡ ꯇꯝꯂꯝꯒꯗꯧꯔꯤ꯫ ꯃꯅꯤꯄꯨꯔꯗ ꯊꯣꯛꯂꯤꯕ ꯊꯥ 28 ꯁꯨꯔꯕ ꯏꯔꯥꯡ ꯑꯁꯤ ꯍꯦꯛ ꯍꯧꯔꯛꯄꯗꯒꯤ ꯃꯅꯤꯄꯨꯔ ꯃꯤꯌꯥꯝꯅ ꯂꯩꯕꯥꯛ ꯑꯁꯤꯒꯤ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯕꯨ ꯃꯅꯤꯄꯨꯔꯗ ꯂꯥꯛꯄꯤꯅꯕ ꯍꯥꯏꯖꯔꯛꯂꯤ꯫ ꯃꯤꯌꯥꯝꯅ ꯈꯧꯔꯥꯡꯅ ꯉꯥꯏꯔꯛꯄ PM Modi ꯊꯦꯡꯂꯕꯁꯨ ꯊꯦꯡꯅ ꯁꯦꯞꯇꯦꯝꯕꯔ 13ꯗ ꯃꯅꯤꯄꯨꯔꯗ ꯄꯨꯡ ꯈꯔ ꯈꯛꯀꯤ ꯈꯣꯡꯆꯠ ꯑꯣꯏꯅ ꯂꯥꯛꯀꯗꯧꯔꯤ꯫ ꯃꯍꯥꯛꯅ ꯃꯅꯤꯄꯨꯔꯗ ꯂꯥꯛꯇꯨꯅ ꯂꯨꯄꯥ ꯀ꯭ꯔꯣꯔ 1,203ꯒꯤ ꯄ꯭ꯔꯣꯖꯦꯛꯁꯤꯡ ꯁꯪꯒꯥꯔꯝꯒꯅꯤ ꯑꯃꯗꯤ ꯂꯨꯄꯥ ꯀ꯭ꯔꯣꯔ 7,344ꯒꯤ ꯑꯅꯧꯕ ꯄ꯭ꯔꯣꯖꯦꯛꯁꯨ ꯎꯔꯦꯞ ꯎꯌꯨꯡ ꯇꯝꯂꯝꯒꯗꯧꯔꯤ꯫ ꯂꯣꯏꯅꯅ ꯑꯅꯧꯕ ꯄꯦꯀꯦꯖ ꯀꯌꯥ ꯑꯃꯁꯨ ꯂꯥꯎꯊꯣꯛꯂꯝꯕ ꯌꯥꯏ ꯍꯥꯏꯔꯤ꯫ PM ꯃꯣꯗꯤꯅ ꯁꯪꯒꯥꯔꯝꯒꯗꯕ ꯄ꯭ꯔꯣꯖꯦꯛꯁꯤꯡꯒꯤ ꯃꯅꯨꯡꯗ ꯇꯣꯉꯥꯟ ꯇꯣꯉꯥꯟꯕ ꯃꯐꯝ ꯑꯅꯤꯗ ꯁꯥꯒꯠꯄ ꯂꯣꯏꯔꯕ ꯃꯅꯤꯄꯨꯔ ꯚꯕꯟ ꯑꯅꯤ, ꯁ꯭ꯃꯥꯔꯠ ꯁꯤꯇꯤ ꯃꯤꯁꯟꯒꯤ ꯃꯈꯥꯗ ꯄ꯭ꯔꯣꯖꯦꯛ ꯑꯅꯤ, ꯑꯅꯧꯕ ꯄꯨꯂꯤꯁ ꯍꯦꯗꯀ꯭ꯋꯥꯔꯇꯔ, ꯃꯟꯇ꯭ꯔꯤ ꯄꯨꯈ꯭ꯔꯤꯗ ꯂꯩꯕ ITSZ building ꯑꯃ, ꯃꯟꯇ꯭ꯔꯤ ꯄꯨꯈ꯭ꯔꯤꯗ ꯂꯩꯕ ꯁꯤꯚꯤꯜ ꯁꯦꯀ꯭ꯔꯦꯇꯔꯤꯌꯦꯠ, ꯇꯣꯉꯥꯟ ꯇꯣꯉꯥꯟꯕ ꯃꯐꯝ ꯃꯔꯤꯗ ꯁꯦꯝꯒꯠ ꯁꯥꯒꯠꯄ ꯂꯣꯏꯔꯕ ꯏꯃꯥ ꯃꯥꯔꯀꯦꯠ ꯃꯔꯤ, SAACIꯒꯤ ꯃꯈꯥꯗ ꯄ꯭ꯔꯣꯖꯦꯛ ꯑꯅꯤ, ꯅꯦꯁꯅꯦꯜ ꯍꯥꯏꯋꯦ 37 ꯏꯝꯐꯥꯜ ꯖꯤꯔꯤꯕꯥꯝ ꯂꯝꯕꯤ ꯄꯔꯤꯡꯗ ꯂꯩꯕ ꯏꯔꯪ ꯔꯤꯚꯔ ꯃꯊꯛꯇ ꯁꯥꯒꯠꯄ ꯂꯣꯏꯔꯕ ꯂꯦꯟ ꯃꯔꯤꯒꯤ ꯊꯣꯡ, ꯀꯥꯝꯖꯣꯡ ꯑꯃꯗꯤ ꯀꯛꯆꯤꯡ ꯗꯤꯁꯇ꯭ꯔꯤꯛ ꯑꯦꯗꯃꯤꯅꯤꯁꯇ꯭ꯔꯦꯁꯟꯒꯤ ꯅꯧꯅ ꯁꯦꯝꯒꯠ ꯁꯥꯒꯠꯂꯤꯕꯁꯤꯡ, ꯆꯨꯔꯆꯥꯟꯄꯨꯔ ꯗꯤꯁꯇ꯭ꯔꯤꯛꯀꯤ ꯇꯣꯛꯄꯗ ꯂꯩꯕ ꯏꯛꯂꯥꯕꯤꯌꯥ ꯃꯣꯗꯦꯜ ꯔꯦꯁꯤꯗꯦꯟꯁꯤꯌꯦꯜ ꯁ꯭ꯀꯨꯜ, ꯕꯤꯁꯅꯨꯄꯨꯔ ꯑꯃꯗꯤ ꯆꯨꯔꯆꯥꯟꯄꯨꯔ ꯗꯤꯁꯇ꯭ꯔꯤꯛꯇ ꯂꯩꯕ CHC ꯑꯅꯤꯒꯤ ꯅꯧꯅ ꯁꯥꯒꯠꯂꯤꯕ ꯏꯟꯁꯇꯤꯇ꯭ꯌꯨꯁꯅꯦꯜ ꯕꯤꯜꯗꯤꯡ ꯑꯃꯗꯤ ꯁ꯭ꯇꯥꯐ ꯀ꯭ꯋꯥꯔꯇꯔꯁ ꯑꯃꯗꯤ ꯖꯦꯅꯤꯝꯁꯇ ꯁꯥꯒꯠꯂꯤꯕ ꯄꯦꯔꯥꯃꯦꯗꯤꯀꯦꯜ ꯑꯃꯗꯤ ꯑꯦꯂꯥꯏꯠ ꯁꯥꯏꯟꯁꯀꯤ ꯍꯣꯁꯇꯦꯜꯁꯤꯡꯅꯤ ꯍꯥꯏꯔꯤ꯫ ꯃꯈꯥ ꯇꯥꯅ ꯑꯅꯧꯕ ꯄ꯭ꯔꯣꯖꯦꯛꯀꯤꯗꯃꯛ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ Manipur Urban Road Drainage and Asset Management Improvement Projectꯀꯤ ꯃꯈꯥꯗ ꯂꯨꯄꯥ ꯀ꯭ꯔꯣꯔ 3,647, ꯃꯅꯤꯄꯨꯔ ꯏꯟꯐꯣꯇꯦꯛ ꯗꯦꯕꯂꯞꯃꯦꯟꯠ ꯄ꯭ꯔꯣꯖꯦꯛꯇ ꯀ꯭ꯔꯣꯔ 550, ꯃꯅꯤꯄꯨꯔꯒꯤ ꯇꯣꯉꯥꯟ ꯇꯣꯉꯥꯟꯕ ꯃꯐꯝ ꯃꯥꯄꯟꯗ ꯁꯥꯒꯠꯀꯗꯕ ꯋꯔꯀꯤꯡ ꯋꯨꯃꯦꯟ ꯍꯣꯁꯇꯦꯜꯗ ꯀ꯭ꯔꯣꯔ 142, ꯃꯅꯤꯄꯨꯔꯒꯤ ꯆꯤꯡ ꯑꯃꯗꯤ ꯈꯨꯡꯒꯪꯒꯤ ꯃꯐꯝꯁꯤꯡꯗ ꯁꯨꯄꯔ ꯁ꯭ꯄꯦꯁꯤꯌꯦꯂꯤꯇꯤ ꯑꯃꯗꯤ ꯑꯦꯁꯤꯌꯣꯔ ꯁ꯭ꯄꯦꯁꯤꯌꯦꯂꯤꯇꯤ ꯍꯦꯜꯊ ꯀꯤꯌꯔꯗ ꯂꯨꯄꯥ ꯀ꯭ꯔꯣꯔ 105, ꯗꯣꯅꯔ ꯃꯤꯅꯤꯁꯇ꯭ꯔꯤꯒꯤ ꯃꯈꯥꯗ NESIDS ꯑꯃꯗꯤ IECꯒꯤ ꯃꯈꯥꯗ ꯄꯥꯏꯈꯠꯀꯗꯕ ꯄ꯭ꯔꯣꯖꯦꯛ 10ꯒꯤ ꯂꯨꯄꯥ ꯀ꯭ꯔꯣꯔ 337 ꯑꯃꯗꯤ Ministry of Road Transport and Highways fundingꯒꯤ ꯃꯈꯥꯗ ꯅꯦꯁꯅꯦꯜ ꯍꯥꯏꯋꯦꯁ ꯄ꯭ꯔꯣꯖꯦꯛ ꯃꯉꯥꯒꯤ ꯂꯨꯄꯥ ꯀ꯭ꯔꯣꯔ 2,563, ꯄꯨꯟꯅ ꯂꯨꯄꯥ ꯀ꯭ꯔꯣꯔ 7,344ꯒꯤ ꯄ꯭ꯔꯣꯖꯦꯛꯁꯨ ꯎꯔꯦꯞ ꯎꯌꯨꯡ ꯇꯝꯂꯝꯒꯅꯤ ꯍꯥꯏꯔꯤ꯫ ꯂꯣꯏꯅꯅ ꯑꯅꯧꯕ ꯄꯦꯀꯦꯖ ꯀꯌꯥ ꯑꯃꯁꯨ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯃꯅꯤꯄꯨꯔ ꯃꯤꯌꯥꯝꯒꯤꯗꯃꯛ ꯂꯥꯎꯊꯣꯛꯂꯝꯕ ꯌꯥꯔꯤ꯫